ꯆꯦꯅꯦꯜ ꯑꯁꯤꯕꯨ ꯌꯦꯡꯕꯤꯔꯤꯕ, ꯇꯥꯕꯤꯔꯤꯕ ꯄꯨꯝꯅꯃꯛꯄꯨ ꯇꯝꯃꯤꯔꯥꯏꯅꯝꯅ ꯇꯔꯥꯝꯅ ꯑꯣꯛꯆꯕꯒ ꯂꯣꯏꯅꯅ ꯅꯣꯜꯂꯨꯛꯆꯔꯤ꯫ ꯆꯦꯅꯦꯜ ꯑꯁꯤꯕꯨ subscribe, like, comment and share ꯇꯧꯕꯤꯗꯨꯅ ꯃꯄꯨꯡ ꯐꯥꯕ ꯆꯦꯅꯦꯜ ꯑꯃ ꯑꯣꯏꯍꯟꯕꯤꯌꯨ ꯍꯥꯏꯅ ꯃꯤꯌꯥꯝꯒꯤ ꯃꯐꯝꯗ ꯅꯣꯜꯂꯨꯛꯆꯔꯤ꯫ ꯀꯄꯥꯜ ꯀꯨꯟꯗꯂꯥ ꯅꯣꯚꯦꯜ ꯑꯁꯤꯒꯤ ꯑꯍꯥꯟꯕ ꯄꯟꯗꯨꯞꯀꯤ ꯃꯔꯤꯁꯨꯕ ꯃꯇꯥꯡ, ꯂꯩꯄꯨꯡ ꯃꯇꯣꯟꯗ꯫ ꯀꯣꯇꯦꯁꯟ: "सविस्मय देखिला अधुरे भीषण दर्शन मूर्ति" ꯕꯥꯏ ꯃꯦꯘꯅꯥꯗ ꯚꯠꯇ꯫ ꯅꯕꯀꯨꯃꯥꯔꯅ ꯃꯤꯀꯞ ꯊꯣꯛꯂꯛꯄ ꯃꯇꯝꯗꯗꯤ ꯊꯦꯡꯂꯕ ꯑꯍꯤꯡ ꯑꯣꯏꯔꯝꯃꯤ꯫ ꯍꯧꯖꯤꯛ ꯐꯥꯎꯕ ꯃꯥꯕꯨ ꯀꯩꯅ ꯆꯥꯔꯝꯗ꯭ꯔꯤꯕꯁꯤ ꯃꯍꯥꯛ ꯑꯉꯛꯄ ꯍꯥꯏꯕꯗꯨ ꯑꯣꯏꯔꯦ꯫ ꯀꯩ ꯂꯥꯛꯄ꯭ꯔꯥ ꯍꯥꯏꯗꯨꯅ ꯃꯥꯏꯀꯩ ꯁꯤꯟꯅ ꯀꯣꯏꯔꯩ ꯂꯩꯗꯨꯅ ꯌꯦꯡꯉꯛꯏ꯫ ꯈꯪꯍꯧꯗꯅ ꯃꯥꯡꯗ ꯌꯥꯝꯅ ꯊꯥꯞꯅ ꯃꯉꯥꯜ ꯑꯃ ꯎꯔꯛꯂꯦ꯫ ꯑꯔꯥꯟꯕ ꯋꯥꯈꯜ ꯑꯣꯏꯔꯝꯒꯗ꯭ꯔꯥ ꯍꯥꯏꯗꯨꯅ ꯅꯕꯀꯨꯃꯥꯔꯅ ꯃꯄꯨꯛꯅꯤꯡ ꯆꯪꯅ ꯃꯥꯏꯀꯩ ꯑꯁꯣꯝꯗ ꯃꯨꯟꯅ ꯌꯦꯡꯂꯛꯂꯦ꯫ ꯃꯉꯥꯜꯒꯤ ꯉꯝꯈꯩ ꯑꯗꯨ ꯃꯊꯪ ꯃꯊꯪ ꯑꯁꯨꯝ ꯁꯟꯗꯣꯛꯂꯛꯂꯦ ꯑꯃꯁꯨꯡ ꯂꯪꯈꯠꯂꯛꯂꯦ꯫ ꯃꯩꯒꯤ ꯃꯉꯥꯜ ꯑꯣꯏꯕ ꯇꯥꯏ ꯍꯥꯏꯕꯁꯤ ꯃꯄꯨꯛꯅꯤꯡꯗ ꯀꯟꯅ ꯊꯥꯖꯕ ꯄꯣꯛꯂꯛꯂꯤ꯫ ꯊꯥꯖꯕꯇꯅ ꯅꯕꯀꯨꯃꯥꯔꯗꯨ ꯍꯤꯡꯕ ꯌꯥꯕꯒꯤ ꯋꯥꯈꯜ ꯅꯧꯍꯧꯅꯅ ꯄꯣꯛꯂꯛꯂꯦ꯫ ꯃꯤ ꯂꯩꯇꯅ ꯃꯩꯉꯥꯜ ꯑꯁꯤ ꯊꯣꯛꯂꯛꯐꯝ ꯊꯣꯛꯇꯦ, ꯃꯔꯝꯗꯤ ꯍꯧꯖꯤꯛ ꯂꯝꯃꯩ ꯆꯥꯛꯄ ꯃꯇꯝ ꯅꯠꯇꯦ꯫ ꯅꯕꯀꯨꯃꯥꯔ ꯍꯧꯒꯠꯂꯛꯂꯦ꯫ ꯃꯩꯉꯥꯜ ꯎꯔꯤꯕ ꯃꯐꯝ ꯑꯗꯣꯝꯗ ꯆꯦꯜꯂꯛꯂꯦ꯫ ꯃꯍꯥꯛꯅ ꯑꯁꯨꯝ ꯈꯜꯂꯛꯏ, "ꯃꯉꯥꯜ ꯑꯁꯤꯕꯨ ꯇꯝꯅꯕ꯭ꯔꯥ? ꯑꯣꯏꯕꯁꯨ ꯌꯥꯏ, ꯑꯗꯨꯕꯨ ꯅꯤꯡꯖꯤꯡ ꯃꯥꯡꯖꯤꯡꯅꯗꯨꯅ ꯂꯩꯊꯣꯛꯂꯕꯗꯤ ꯀꯔꯝꯅ ꯊꯋꯥꯏ ꯍꯤꯡꯒꯅꯤ?" ꯑꯁꯤ ꯈꯜꯂꯗꯨꯅ ꯑꯀꯤꯕ ꯂꯩꯇꯅ ꯃꯩꯉꯥꯜ ꯑꯗꯨ ꯇꯝꯅ ꯆꯠꯂꯛꯂꯦ꯫ ꯎ ꯄꯥꯝꯕꯤ ꯎꯔꯤ ꯂꯩꯄꯨꯡ ꯀꯌꯥ ꯀꯌꯥꯅ ꯃꯥꯒꯤ ꯈꯣꯡꯊꯥꯡ ꯈꯨꯗꯤꯡꯗ ꯈꯨꯔꯧ ꯆꯦꯟꯕ ꯍꯧꯔꯛꯂꯦ꯫ ꯎ ꯎꯔꯤ ꯄꯨꯝꯕ ꯅꯦꯠꯊꯠꯇꯨꯅ ꯂꯩꯄꯨꯡ ꯂꯥꯟꯊꯣꯛꯇꯨꯅ ꯅꯕꯀꯨꯃꯥꯔ ꯆꯪꯂꯛꯂꯦ꯫ ꯃꯩꯉꯥꯜ ꯑꯗꯨꯒꯤ ꯃꯅꯥꯛ ꯌꯧꯁꯤꯜꯂꯛꯂꯒ ꯃꯍꯥꯛꯅ ꯎꯔꯛꯂꯦ, ꯌꯥꯝꯅ ꯋꯥꯡꯂꯕ ꯂꯩꯄꯨꯡ ꯑꯃꯒꯤ ꯃꯇꯣꯟꯗ ꯃꯩ ꯆꯥꯛꯂꯤ꯫ ꯃꯗꯨꯒꯤ ꯃꯉꯥꯜꯅ ꯃꯇꯣꯟꯗ ꯐꯝꯂꯤꯕ ꯃꯤꯗꯨ ꯑꯇꯤꯌꯥ ꯃꯄꯥꯛꯇ ꯌꯦꯛꯄ ꯂꯥꯏꯒꯨꯝꯅ ꯎꯈꯤ꯫ ꯅꯕꯀꯨꯃꯥꯔꯅ ꯃꯇꯣꯟꯗ ꯂꯩꯔꯤꯕ ꯃꯤ ꯑꯗꯨꯒꯤ ꯃꯅꯥꯛ ꯌꯧꯔꯒꯦ ꯍꯥꯏꯅ ꯃꯄꯨꯛꯅꯤꯡꯗ ꯆꯞ ꯌꯨꯡꯅ ꯅꯤꯡꯂꯗꯨꯅ ꯈꯣꯡꯊꯥꯡ ꯁꯣꯟꯊꯕ ꯇꯧꯗꯅ ꯆꯪꯁꯤꯜꯂꯛꯂꯤ꯫ ꯃꯃꯩꯊꯪꯗ ꯂꯩꯄꯨꯡꯗꯨ ꯀꯥꯈꯠꯂꯛꯂꯤ꯫ ꯃꯇꯝ ꯑꯗꯨꯗ ꯍꯥꯏꯐꯦꯠ ꯆꯤꯡꯅꯕ ꯑꯃꯗꯤ ꯄꯣꯛꯂꯛꯏ꯫ ꯑꯗꯨꯃꯛꯄꯨ ꯑꯀꯤꯕ ꯂꯩꯇꯅ ꯃꯍꯥꯛ ꯂꯩꯄꯨꯡ ꯑꯗꯨ ꯀꯥꯈꯠꯂꯛꯂꯤ꯫ ꯂꯩꯔꯝꯂꯤꯕ ꯅꯤꯄꯥ ꯑꯗꯨꯒꯤ ꯃꯃꯥꯡ ꯌꯧꯔꯛꯂꯕꯗ ꯂꯩꯔꯝꯂꯤꯕ ꯄꯣꯠꯆꯩꯁꯤꯡ ꯑꯗꯨ ꯎꯕꯗ ꯃꯍꯥꯛ ꯀꯣꯛꯆꯥꯎꯕꯤ ꯀꯥꯈ꯭ꯔꯦ꯫ ꯂꯩꯈꯤꯁꯤꯔꯥ ꯅꯠꯇ꯭ꯔꯒ ꯍꯜꯂꯁꯤꯔꯥ ꯍꯥꯏꯕ ꯃꯍꯥꯛ ꯂꯦꯞꯄ ꯉꯝꯗ꯭ꯔꯦ꯫ ꯃꯇꯣꯟꯗ ꯂꯩꯔꯝꯕ ꯅꯤꯄꯥ ꯑꯗꯨ ꯃꯃꯤꯠ ꯎꯏꯁꯤꯜꯂꯗꯨꯅ ꯙ꯭ꯌꯥꯟ ꯇꯧꯔꯝꯃꯤ꯫ ꯅꯕꯀꯨꯃꯥꯔꯕꯨ ꯑꯍꯥꯟꯕꯗ ꯎꯗꯦ꯫ ꯅꯕꯀꯨꯃꯥꯔꯅ ꯎꯔꯦ꯫ ꯃꯍꯥꯛ ꯆꯍꯤ 50ꯃꯨꯛ ꯁꯨꯔꯕ ꯃꯤꯅꯤ꯫ ꯁꯦꯠꯂꯤ ꯏꯜꯂꯤꯕꯗꯨ ꯂꯁꯤꯡꯒꯤ ꯐꯤ ꯌꯥꯎꯕ꯭ꯔꯥ ꯌꯥꯎꯗꯕ꯭ꯔꯥ ꯎꯕ ꯐꯪꯗꯦ꯫ ꯈ꯭ꯋꯥꯡꯗꯒꯤꯅ ꯈꯨꯎ ꯐꯥꯎꯕ ꯀꯩꯒꯤ ꯃꯑꯣꯡꯗ ꯀꯨꯞꯂꯤ꯫ ꯉꯛꯇ ꯁꯨꯒ꯭ꯔꯤꯛ ꯄꯔꯦꯡ ꯄꯥꯛꯂꯕ ꯃꯃꯥꯏ ꯑꯗꯨꯗꯅ ꯖꯇꯥꯒ ꯀꯣꯏꯒꯅ ꯄꯨꯝꯊꯟ ꯊꯜꯂꯤ꯫ ꯃꯃꯥꯡꯗ ꯎꯇꯨꯞ ꯈꯔ ꯃꯩ ꯆꯥꯛꯂꯤ꯫ ꯃꯩ ꯑꯁꯤꯒꯤ ꯃꯩꯉꯥꯜ ꯌꯦꯡꯗꯨꯅ ꯅꯕꯀꯨꯃꯥꯔꯅ ꯃꯐꯝꯁꯤ ꯇꯥꯟꯅ ꯂꯥꯛꯄ ꯉꯝꯕꯅꯤ꯫ ꯅꯕꯀꯨꯃꯥꯔꯅ ꯌꯥꯝꯅ ꯁꯥꯊꯤꯅ ꯅꯝꯊꯤꯔꯕ ꯃꯅꯝ ꯑꯃ ꯅꯝꯂꯛꯂꯤ꯫ ꯅꯤꯄꯥ ꯑꯗꯨꯅ ꯐꯝꯂꯤꯕ ꯐꯝꯐꯝ ꯑꯗꯨ ꯍꯦꯛ ꯎꯔꯛꯄꯗ ꯃꯗꯨꯒꯤ ꯃꯔꯝꯗꯨ ꯈꯪꯂꯛꯂꯦ꯫ ꯖꯇꯥ ꯄꯨꯕ ꯅꯤꯄꯥ ꯑꯗꯨ ꯃꯉꯛ ꯌꯥꯎꯗ꯭ꯔꯕ ꯑꯄꯨꯝꯕ ꯃꯤ ꯑꯁꯤꯕ ꯑꯃꯒꯤ ꯃꯊꯛꯇ ꯐꯝꯂꯤ꯫ ꯑꯃꯨꯛꯀ ꯍꯦꯟꯅ ꯑꯀꯤꯕ ꯐꯪꯂꯤꯕꯗꯤ ꯃꯃꯥꯡꯗ ꯃꯤ ꯃꯀꯣꯛ ꯂꯩꯔꯤ꯫ ꯃꯗꯨꯗ ꯉꯥꯡꯁꯪ ꯉꯥꯡꯕ ꯃꯍꯤ ꯂꯥꯡꯕ ꯄꯣꯠ ꯌꯥꯎꯔꯤ꯫ ꯃꯥꯏꯀꯩ ꯃꯔꯤꯃꯛꯇ ꯃꯆꯤ ꯃꯆꯤꯗ ꯁꯔꯨ ꯇꯥꯔꯤ꯫ ꯀꯔꯤ ꯑꯃꯨꯛ ꯍꯥꯏꯒꯅꯤ? ꯖꯣꯒꯥꯁꯟ ꯐꯝꯂꯤꯕ ꯑꯗꯨꯒꯤ ꯉꯛꯇ ꯁꯤꯔꯤꯕ ꯁꯨꯒ꯭ꯔꯤꯛ ꯄꯔꯦꯡ ꯂꯛꯇ ꯄꯤꯛꯂ ꯄꯤꯛꯂꯕ ꯁꯔꯨ ꯃꯆꯦꯠ ꯊꯦꯠꯂꯤ꯫ ꯅꯕꯀꯨꯃꯥꯔꯗꯨ ꯃꯟꯇ꯭ꯔꯅ ꯁꯨꯝꯍꯠꯂꯕ ꯃꯤ ꯑꯣꯏꯈ꯭ꯔꯦ꯫ ꯆꯪꯁꯤꯟꯒꯗ꯭ꯔꯥ ꯅꯠꯇ꯭ꯔꯒ ꯆꯠꯊꯣꯛꯀꯗ꯭ꯔꯥ ꯍꯥꯏꯕ ꯈꯪꯕ ꯉꯝꯗ꯭ꯔꯦ꯫ ꯃꯍꯥꯛ ꯀꯄꯥꯂꯤꯛꯁꯤꯡꯒꯤ ꯃꯔꯝꯗ ꯋꯥ ꯀꯌꯥ ꯇꯥꯔꯦ꯫ ꯃꯍꯥꯛꯅ ꯈꯪꯂꯤ, ꯅꯤꯄꯥ ꯑꯁꯤ ꯀꯄꯥꯂꯤꯛꯅꯤ꯫ ꯅꯕꯀꯨꯃꯥꯔꯅ ꯌꯧꯔꯛꯄ ꯃꯇꯝ ꯑꯗꯨꯗ ꯀꯄꯥꯂꯤꯛ ꯑꯗꯨ ꯃꯟꯇ꯭ꯔ ꯁꯥꯗꯟꯗ ꯑꯃꯗꯤ ꯙ꯭ꯌꯥꯟꯗ ꯂꯨꯞꯇꯨꯅ ꯂꯩꯔꯝꯃꯤ꯫ ꯅꯕꯀꯨꯃꯥꯔꯅ ꯂꯥꯛꯄꯗꯨ ꯃꯤꯠꯆꯤꯅ ꯐꯥꯎ ꯌꯦꯡꯂꯝꯗꯦ꯫ ꯃꯇꯨꯡ ꯀꯥꯏꯅ ꯊꯪꯅ ꯍꯪꯂꯛꯏ, "ꯀꯁꯇꯨꯡ?" ꯅꯕꯀꯨꯃꯥꯔꯅ ꯍꯥꯏꯔꯛꯏ, "ꯕ꯭ꯔꯥꯍꯃꯟ꯫" ꯀꯄꯥꯂꯤꯛꯅ ꯍꯥꯏꯔꯛꯏ, "ꯇꯤꯁꯊ꯫" ꯑꯁꯤ ꯍꯥꯏꯔꯒ ꯃꯥꯒꯤ ꯍꯥꯟꯅꯒꯤ ꯊꯕꯛ ꯑꯗꯨꯗ ꯃꯄꯨꯛꯅꯤꯡ ꯆꯪꯈ꯭ꯔꯦ꯫ ꯅꯕꯀꯨꯃꯥꯔ ꯂꯦꯞꯇꯨꯅ ꯂꯩꯔꯤ꯫ ꯑꯁꯨꯝꯅ ꯌꯨꯊꯛ ꯇꯪꯈꯥꯏ ꯑꯃꯨꯛ ꯍꯧꯈ꯭ꯔꯦ꯫ ꯃꯇꯨꯡꯗ ꯀꯄꯥꯂꯤꯛ ꯑꯗꯨ ꯍꯧꯒꯠꯂꯛꯂꯒ ꯅꯕꯀꯨꯃꯥꯔꯗ ꯍꯥꯟꯅꯒꯨꯝ ꯁꯪꯁꯀ꯭ꯔꯤꯠ ꯂꯣꯟꯅ ꯍꯥꯏꯔꯛꯏ, "ꯃꯥ ꯃꯅꯨꯁ꯫" ꯃꯁꯤ ꯊꯥꯡꯒꯩ ꯁꯦꯡꯕꯅꯤ ꯍꯥꯏꯕ ꯌꯥꯏ꯫ ꯀꯔꯤꯒꯨꯝꯕ ꯃꯇꯝꯗ ꯑꯣꯏꯔꯝꯂꯕꯗꯤ ꯅꯕꯀꯨꯃꯥꯔꯅ ꯀꯩꯗꯧꯅꯨꯡꯗ ꯃꯍꯥꯛꯀ ꯂꯣꯏꯅꯅ ꯆꯠꯂꯝꯃꯣꯏ꯫ ꯑꯗꯨꯕꯨ ꯍꯧꯖꯤꯛꯇꯤ ꯑꯔꯥꯝ ꯈꯧꯔꯥꯡꯕꯅ ꯃꯊ꯭ꯋꯥꯏꯗꯨ ꯂꯥꯟꯒꯗꯧꯔꯦ꯫ ꯑꯗꯨꯅ ꯍꯥꯏꯔꯛꯏ, ꯄ꯭ꯔꯚꯨꯒꯤ ꯅꯌꯥꯊꯪ ꯏꯟꯖꯒꯅꯤ꯫ ꯑꯗꯨꯕꯨ ꯑꯩꯍꯥꯛ ꯑꯔꯥꯝ ꯈꯧꯔꯥꯡꯕꯅ ꯑꯣꯟꯊꯣꯛꯅ ꯋꯥꯔꯦ꯫ ꯀꯗꯥꯏꯗ ꯆꯠꯂꯒ ꯆꯥꯅꯕ ꯈꯔꯗꯪ ꯐꯪꯖꯒꯗꯒꯦ ꯇꯥꯛꯄꯤꯌꯨ꯫" ꯀꯄꯥꯂꯤꯛꯅ ꯍꯥꯏꯔꯛꯏ, "ꯚꯩꯔꯕꯤ ꯄ꯭ꯔꯍꯤꯇꯣꯁꯤ ꯃꯥꯃꯅꯨꯁꯔꯄꯔꯤꯇꯣꯁꯁꯇꯦ ꯚꯕꯤꯁ꯭ꯌꯇꯤ꯫" ꯅꯕꯀꯨꯃꯥꯔꯗꯨ ꯀꯄꯥꯂꯤꯛꯀꯤ ꯃꯇꯨꯡ ꯏꯜꯂꯛꯂꯤ꯫ ꯃꯕꯥꯅꯤ ꯐꯅ ꯁꯥꯡꯅ ꯆꯠꯃꯤꯟꯅꯔꯛꯂꯤ꯫ ꯂꯝꯕꯤꯗ ꯃꯈꯣꯏ ꯋꯥ ꯃꯆꯦꯠ ꯑꯃ ꯐꯥꯎꯕ ꯉꯥꯡꯅꯗꯦ꯫ ꯃꯃꯩꯊꯪꯗ ꯎꯅꯥꯒꯤ ꯀꯥꯡꯄꯣꯛ ꯑꯃ ꯊꯦꯡꯅꯔꯦ꯫ ꯀꯄꯥꯂꯤꯛꯅ ꯍꯥꯟꯅ ꯃꯅꯨꯡ ꯑꯗꯨꯗ ꯆꯪꯈ꯭ꯔꯒ ꯅꯕꯀꯨꯃꯥꯔꯕꯨ ꯆꯪꯉꯛꯎ ꯍꯥꯏꯅ ꯌꯥꯊꯪ ꯄꯤꯔꯛꯏ ꯑꯃꯁꯨꯡ ꯅꯕꯀꯨꯃꯥꯔꯅ ꯈꯪꯗꯕ ꯀꯔꯤꯒꯨꯝꯕ ꯄꯥꯝꯕꯩ ꯑꯃꯅ ꯎꯇꯨꯞ ꯑꯃꯗ ꯃꯩ ꯊꯥꯒꯠꯂꯦ꯫ ꯅꯕꯀꯨꯃꯥꯔꯅ ꯃꯩꯉꯥꯜ ꯑꯗꯨꯗ ꯎꯔꯦ, ꯈꯥꯡꯄꯣꯛ ꯑꯗꯨꯒꯤ ꯑꯌꯥꯝꯕ ꯁꯔꯨꯛ ꯀ꯭ꯌꯣꯅꯥ ꯃꯅꯥꯅ ꯀꯨꯞꯄꯤ꯫ ꯃꯅꯨꯡ ꯑꯗꯨꯗ ꯀꯩꯒꯤ ꯃꯎꯜ ꯈꯔ ꯂꯩ꯫ ꯏꯁꯤꯡ ꯆꯐꯨ ꯑꯃꯒ ꯎꯍꯩ ꯋꯥꯍꯩ ꯈꯔꯒꯁꯨ ꯂꯩ꯫ ꯀꯄꯥꯂꯤꯛꯅ ꯃꯩ ꯊꯥꯒꯠꯂꯒ ꯍꯥꯏꯔꯛꯏ, "ꯎꯍꯩ ꯋꯥꯍꯩ ꯈꯔ ꯂꯩꯔꯤꯕꯗꯨ ꯆꯥꯕ ꯌꯥꯒꯅꯤ꯫ ꯎꯅꯥꯅ ꯗꯣꯅꯥ ꯁꯥꯔꯒ ꯆꯐꯨꯗꯒꯤ ꯏꯁꯤꯡ ꯊꯛꯎ꯫ ꯀꯩ ꯃꯎꯜ ꯂꯩꯕꯅꯤ꯫ ꯍꯤꯞꯅꯤꯡꯂꯒ ꯍꯤꯞꯄꯨ꯫ ꯆꯤꯡꯅꯗꯅ ꯂꯩꯌꯨ꯫ ꯁꯥ ꯀꯩꯒꯤꯗꯃꯛ ꯀꯔꯤꯃꯠꯇ ꯀꯤꯔꯨꯅꯨ꯫ ꯃꯇꯝ ꯈꯔ ꯂꯩꯔꯒ ꯑꯩꯒ ꯑꯃꯨꯛ ꯎꯅꯒꯅꯤ꯫ ꯑꯩꯒ ꯎꯅꯗ꯭ꯔꯤ ꯐꯥꯎꯕ ꯈꯥꯡꯄꯣꯛ ꯑꯁꯤꯗꯒꯤ ꯆꯠꯊꯣꯛꯀꯅꯨ꯫" ꯑꯁꯤ ꯍꯥꯏꯔꯝꯂꯒ ꯀꯄꯥꯂꯤꯛ ꯆꯠꯈ꯭ꯔꯦ꯫ ꯅꯕꯀꯨꯃꯥꯔꯅ ꯎꯍꯩ ꯋꯥꯍꯩ ꯈꯔꯗꯪ ꯂꯩꯕꯗꯨ ꯆꯥꯔꯒ ꯍꯥꯏꯐꯦꯠ ꯌꯥꯛꯄ ꯏꯁꯤꯡꯗꯨ ꯊꯛꯇꯨꯅ ꯃꯊ꯭ꯋꯥꯏ ꯑꯣꯟꯊꯣꯛꯅ ꯄꯦꯟꯖꯕꯒ ꯂꯣꯏꯅꯅ ꯂꯩꯔꯦ꯫ ꯑꯗꯨꯗꯒꯤ ꯀꯩ ꯃꯎꯜꯗꯨ ꯊꯥꯗꯨꯅ ꯍꯤꯞꯂꯦ꯫ ꯅꯨꯃꯤꯠ ꯆꯨꯞꯄ ꯑꯃ ꯋꯥꯔꯨꯕꯅ ꯊꯤꯟꯗꯅꯃꯛ ꯅꯨꯡꯉꯥꯏꯅ ꯇꯨꯝꯈꯨꯝ ꯇꯥꯟꯈ꯭ꯔꯦ꯫